ꯀꯨꯀꯤ ꯃꯤꯂꯤꯇꯦꯟꯠ ꯒ꯭ꯔꯨꯞꯁꯤꯡꯒ ꯌꯥꯅꯈꯤꯕ ꯁꯁꯄꯦꯟꯁꯟ ꯑꯣꯐ ꯑꯣꯄꯔꯦꯁꯟꯁ, ꯁꯨ ꯑꯦꯒ꯭ꯔꯤꯃꯦꯟꯠ ꯈꯨꯗꯛꯇ ꯍꯟꯗꯣꯛꯅꯕ ꯊꯥꯗꯧ ꯏꯟꯄꯤ ꯃꯅꯤꯄꯨꯔ, TIMꯅ ꯁꯦꯟꯇꯔ ꯂꯩꯉꯥꯛ, ꯃꯅꯤꯄꯨꯔ ꯑꯃꯁꯨꯡ ꯑꯁꯥꯝ ꯂꯩꯉꯥꯛꯇ ꯇꯛꯁꯤꯟꯈ꯭ꯔꯦ꯫ ꯍꯤꯔꯝ ꯑꯁꯤꯒ ꯃꯔꯤ ꯂꯩꯅꯅ TIMꯅ ꯂꯃꯥꯏ 35 ꯄꯥꯟꯕ ꯃꯦꯃꯣꯔꯦꯟꯗꯝ ꯑꯃ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ, ꯌꯨꯅꯤꯌꯟ ꯍꯣꯝ ꯃꯤꯅꯤꯁꯇꯔ ꯑꯃꯤꯠ ꯁꯥꯍ, ꯃꯅꯤꯄꯨꯔꯒꯤ ꯒꯚꯔꯅꯔ ꯑꯖꯌ ꯀꯨꯃꯥꯔ ꯚꯜꯂꯥ ꯑꯃꯁꯨꯡ ꯑꯁꯥꯝꯒꯤ ꯆꯤꯐ ꯃꯤꯅꯤꯁꯇꯔ ꯍꯤꯃꯟꯇ ꯕꯤꯁ꯭ꯋꯥ ꯁꯔꯃꯗ ꯄꯤꯁꯤꯟꯈ꯭ꯔꯦ꯫ TIMꯒꯤ ꯃꯥꯏꯀꯩꯗꯒꯤ ꯐꯣꯡꯗꯣꯔꯛꯈꯤꯕꯗ, ꯁꯁꯄꯦꯟꯁꯟ ꯑꯣꯐ ꯑꯣꯄꯔꯦꯁꯟꯁ, ꯁꯨ ꯑꯦꯒ꯭ꯔꯤꯃꯦꯟꯠ ꯑꯁꯤ ꯐꯦꯜ ꯑꯣꯏꯔꯕ ꯑꯃꯗꯤ ꯀꯨꯀꯤ ꯃꯤꯂꯤꯇꯦꯟꯠꯁꯤꯡꯗ ꯍꯦꯟꯅ ꯁꯛꯇꯤ ꯄꯤꯁꯤꯟꯗꯨꯅ ꯊꯥꯗꯧ ꯃꯤꯌꯥꯝꯒꯤ ꯃꯊꯛꯇ ꯚꯥꯏꯑꯣꯂꯦꯟꯁ, ꯀꯜꯆꯔꯦꯜ ꯄꯔꯁꯤꯀ꯭ꯌꯨꯁꯟ ꯑꯃꯁꯨꯡ ꯀ꯭ꯔꯤꯃꯤꯅꯦꯜ ꯑꯦꯛꯇꯤꯚꯤꯇꯤꯁꯤꯡ ꯆꯠꯊꯅꯕ ꯃꯔꯝ ꯑꯣꯏꯍꯜꯂꯦ꯫ ꯃꯦꯃꯣꯔꯦꯟꯗꯝ ꯑꯗꯨꯒꯤ ꯃꯇꯨꯡ ꯏꯟꯅ, ꯊꯥꯗꯧ ꯑꯁꯤ ꯀꯨꯀꯤꯒꯤ ꯁꯔꯨꯛ ꯑꯃ ꯅꯠꯇꯦ, ꯇꯣꯞ ꯇꯣꯞꯄ ꯐꯨꯔꯨꯞ ꯑꯃꯅꯤ꯫ ꯕ꯭ꯔꯤꯇꯤꯁꯀꯤ ꯀꯣꯂꯣꯅꯤꯌꯦꯜ ꯔꯨꯜ ꯃꯇꯝꯗ ꯃꯃꯤꯡ ꯊꯣꯟꯖꯤꯜꯂꯝꯕ ꯀꯨꯀꯤꯒꯨꯝꯕ ꯅꯠꯇꯦ꯫ ꯑꯃꯔꯣꯝꯗ, ꯀꯜꯆꯔꯦꯜ ꯖꯤꯅꯣꯁꯥꯏꯗ ꯆꯠꯊꯗꯨꯅ ꯃꯤꯂꯤꯇꯦꯟꯠ ꯑꯥꯎꯠꯐꯤꯠꯁꯤꯡ, ꯁꯤꯚꯤꯜ ꯁꯣꯁꯥꯏꯇꯤ ꯑꯣꯔꯒꯅꯥꯏꯖꯦꯁꯟꯁꯤꯡ ꯑꯃꯗꯤ ꯔꯤꯂꯤꯖꯤꯌꯁ ꯏꯟꯁꯇꯤꯇ꯭ꯌꯨꯁꯟꯁꯤꯡꯒꯤ ꯈꯨꯠꯊꯥꯡꯗ ꯄꯦꯔꯥꯂꯦꯜ ꯒꯚꯔꯟꯃꯦꯟꯠ ꯑꯃ ꯁꯦꯝꯅꯕ ꯀꯦꯝꯄꯦꯟ ꯆꯠꯊꯩ ꯍꯥꯏꯅꯁꯨ ꯀꯨꯀꯤ ꯁꯨꯄ꯭ꯔꯦꯃꯥꯁꯤꯁ꯭ꯠ ꯒ꯭ꯔꯨꯞꯁꯤꯡꯕꯨ ꯃꯔꯥꯜ ꯁꯤꯔꯤ꯫ ꯃꯁꯤꯒꯤ ꯃꯊꯛꯇ, ꯁꯨꯗ ꯂꯩꯕ ꯀꯨꯀꯤ ꯃꯤꯂꯤꯇꯦꯟꯠ ꯒ꯭ꯔꯨꯞꯁꯤꯡꯅ electoral malpractice, financial crime, cross border terrorism, arms smuggling ꯑꯃꯁꯨꯡ ꯂꯥꯔꯖ ꯁ꯭ꯀꯦꯜ ꯗ꯭ꯔꯒ ꯇ꯭ꯔꯥꯐꯤꯀꯤꯡꯗ ꯌꯥꯎꯁꯤꯟꯗꯨꯅ ꯂꯣꯅ ꯌꯥꯗꯕ ꯊꯕꯛ ꯀꯌꯥ ꯇꯧꯔꯤ ꯍꯥꯏꯔꯤ꯫ ꯁꯨꯒꯤ ꯑꯦꯒ꯭ꯔꯤꯃꯦꯟꯠ ꯑꯁꯤꯅ ꯀꯨꯀꯤ ꯃꯤꯂꯤꯇꯦꯟꯠ ꯒ꯭ꯔꯨꯞꯁꯤꯡꯅ ꯒꯣꯜꯗꯟ ꯇ꯭ꯔꯥꯏꯑꯦꯡꯒꯜꯒꯨꯝ ꯃꯅꯤꯄꯨꯔ ꯑꯁꯤ ꯅꯥꯔꯀꯣꯇꯤꯛꯁꯀꯤ ꯍꯕ ꯑꯃ ꯑꯣꯟꯊꯣꯛꯂꯦ꯫ ꯃꯦꯃꯣꯔꯦꯟꯗꯝ ꯑꯗꯨꯅ ꯃꯈꯥ ꯇꯥꯔꯗꯨꯅ ꯁꯨꯒꯤ ꯒ꯭ꯔꯥꯎꯟ ꯔꯨꯜꯁꯤꯡ ꯊꯨꯒꯥꯏꯕꯒꯤ ꯊꯕꯛ ꯆꯠꯊꯔꯤ꯫ ꯃꯔꯨꯑꯣꯏꯅ ꯀꯨꯝꯖꯥ 2023ꯒꯤ ꯃꯦ 3ꯗ ꯇꯣꯔꯕꯨꯡ ꯕꯪꯂꯥꯗ ꯏꯔꯥꯡ ꯊꯣꯛꯍꯟꯕꯗ ꯀꯨꯀꯤ ꯅꯦꯁꯅꯦꯜ ꯑꯣꯔꯒꯅꯥꯏꯖꯦꯁꯟ, KNOꯒꯤ ꯀꯦꯗꯔꯁꯤꯡ ꯌꯥꯎꯏ ꯍꯥꯏꯅ ꯃꯔꯥꯜ ꯁꯤꯔꯤ꯫ ꯃꯤꯂꯤꯇꯦꯟꯠ ꯒ꯭ꯔꯨꯞꯁꯤꯡꯅ ꯃꯄꯥꯟ ꯂꯩꯕꯥꯛꯇꯒꯤ ꯁꯦꯄꯔꯦꯇꯤꯁ꯭ꯠ ꯏꯂꯤꯃꯦꯟꯠꯁꯤꯡꯒ ꯈꯨꯠꯁꯝꯅꯗꯨꯅ ꯃꯈꯣꯏꯒꯤ ꯊꯕꯛ ꯊꯧꯔꯝꯁꯤꯡ ꯆꯠꯊꯔꯤ꯫ ꯑꯣꯒꯁ꯭ꯠꯀꯤ ꯇꯥꯡ 30ꯗ ꯑꯁꯥꯝꯒꯤ ꯀꯥꯔꯕꯤ ꯑꯪꯂꯣꯡ ꯗꯤꯁꯇ꯭ꯔꯤꯛꯇ ꯊꯥꯗꯧ ꯂꯤꯇꯔꯦꯆꯔ ꯁꯣꯁꯥꯏꯇꯤꯒꯤ ꯆꯦꯌꯔꯃꯦꯟ ꯅꯦꯍꯀꯥꯝ ꯖꯣꯝꯍꯥꯎꯕꯨ ꯀꯨꯀꯤ ꯃꯤꯂꯤꯇꯦꯟꯠꯁꯤꯡꯅ ꯇꯝꯊꯤꯅ ꯍꯥꯠꯈꯤꯕ ꯑꯁꯤꯃꯛꯅ ꯊꯥꯗꯧ ꯐꯨꯔꯨꯞꯅ ꯀꯨꯀꯤ ꯃꯤꯂꯤꯇꯦꯟꯠ ꯒ꯭ꯔꯨꯞꯁꯤꯡꯒꯤ ꯃꯤꯑꯣꯠ ꯃꯤꯅꯩ ꯑꯃꯗꯤ ꯃꯤꯍꯥꯠ ꯃꯤꯄꯨꯟꯒꯤ ꯆꯩꯊꯦꯡ ꯃꯥꯌꯣꯛꯅꯔꯤ ꯍꯥꯏꯕ ꯃꯌꯦꯛ ꯁꯦꯡꯅ ꯇꯥꯛꯂꯦ꯫ ꯄꯨꯝꯅꯃꯛ ꯑꯁꯤꯒꯤ ꯌꯦꯡꯂꯒ ꯁꯨꯒꯤ ꯑꯦꯒ꯭ꯔꯤꯃꯦꯟꯠ ꯈꯨꯗꯛꯇ ꯍꯟꯗꯣꯛꯀꯗꯕꯅꯤ ꯍꯥꯏꯔꯤ꯫